ꯑꯁꯂꯥꯝ ꯑꯂꯩꯀꯨꯝ, ꯒꯨꯗ ꯃꯣꯔꯅꯤꯡ ꯕ꯭ꯔꯣ ꯃꯌꯥꯝ꯫ ꯑꯗꯨ ꯉꯁꯤꯒꯤ ꯑꯞꯗꯦꯠ ꯈꯔ ꯄꯨꯔꯒ ꯂꯥꯛꯆꯔꯤ ꯒꯖꯥꯒꯤ꯫ ꯀꯔꯤꯒꯨꯝꯕ ꯁꯣꯏꯕ ꯉꯥꯝꯕ ꯂꯩꯔꯒꯁꯨ ꯑꯗꯨꯝ ꯑꯩꯒꯤ ꯁꯕꯁꯀ꯭ꯔꯥꯏꯕꯔ ꯃꯈꯩꯅ ꯑꯗꯨꯝ ꯆꯨꯝꯊꯣꯛꯄꯤꯔꯛꯎ꯫ ꯉꯁꯤꯒꯤ ꯄꯥꯎꯁꯤ ꯍꯧꯖꯔꯒꯦ꯫ ꯒꯖꯥꯒꯤ ꯁꯤꯁꯐꯥꯌꯔꯒꯤꯁꯤ ꯉꯥꯏꯕꯁꯤ ꯋꯥꯕꯕꯨꯗꯤ ꯋꯥꯔꯦ, ꯑꯗꯨꯕꯨ ꯂꯥꯟꯁꯤ ꯈꯔ ꯂꯜꯂꯤ ꯍꯥꯏꯕꯕꯨ ꯉꯔꯥꯡ ꯑꯃꯦꯔꯤꯀꯥꯒꯤ ꯇꯔꯞꯇꯒꯤ ꯑꯣꯔꯗꯔ ꯊꯣꯛꯈꯤꯕꯒꯤ ꯃꯇꯨꯡꯗ ꯒꯖꯥꯗ ꯑꯊꯨꯕꯗ ꯑꯦꯌꯔ ꯁ꯭ꯇ꯭ꯔꯥꯏꯛ ꯑꯃꯁꯨꯡ ꯒ꯭ꯔꯥꯎꯟ ꯑꯣꯄꯔꯦꯁꯟ ꯂꯦꯞꯄꯨ, ꯀ꯭ꯋꯤꯛꯂꯤ ꯁ꯭ꯇꯣꯞ ꯍꯥꯏꯈꯤꯕꯒꯤ ꯃꯇꯨꯡꯗꯁꯨ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯔꯗꯨꯅ ꯑꯉꯥꯡ ꯄꯤꯛꯂꯕ ꯀꯌꯥ ꯑꯃꯁꯨ, ꯃꯤ 57 ꯑꯗꯨꯒꯤ ꯃꯊꯛꯇ ꯐꯤꯂꯤꯁꯇꯤꯅꯤ ꯁꯍꯤꯗ ꯑꯣꯏꯕꯒꯤ ꯄꯥꯎ ꯑꯃ ꯂꯥꯛꯏ ꯑꯜ ꯖꯖꯤꯔꯥꯗ꯫ ꯑꯗꯨꯒ ꯂꯣꯏꯅꯅ ꯍꯧꯖꯤꯛ ꯅꯦꯇꯟꯌꯥꯍꯨꯅ ꯃꯥꯅ ꯉꯥꯡꯂꯛꯏꯕ, ꯁꯣꯝꯗꯅꯕꯨ ꯉꯁꯥꯏꯒꯤ 20 ꯄꯣꯏꯟꯠꯁꯤꯗ ꯉꯥꯡꯂꯤꯕ ꯋꯥꯐꯝ, ꯊꯝꯂꯤꯕ ꯋꯥꯐꯝꯒ ꯃꯥꯅ ꯍꯧꯖꯤꯛꯀꯤ ꯄꯤꯔꯤꯕ ꯁ꯭ꯇꯦꯠꯃꯦꯟꯠꯁꯤꯒ ꯑꯍꯤꯡꯒ ꯅꯣꯡꯊꯤꯜꯒꯅꯤ꯫ ꯁꯤꯗꯅꯕꯨ ꯍꯥꯏꯔꯤ, ꯒꯖꯥ ꯊꯥꯗꯣꯛꯂꯦꯒ IDFꯀꯤ ꯂꯥꯟꯃꯤ ꯊꯣꯛꯄ ꯍꯥꯏꯅ ꯅꯦꯇꯟꯌꯥꯍꯨꯅ ꯁ꯭ꯇꯦꯠꯃꯦꯟꯠ ꯄꯤꯔꯤ, ꯒꯖꯥꯗ ꯂꯩꯕ ꯍꯥꯏꯅ IDF꯫ ꯃꯥꯗ꯭ꯔꯩꯗꯤ ꯍꯃꯥꯁꯄꯨ ꯃꯥꯐ ꯇꯧꯕꯤꯕ ꯍꯥꯏꯔꯤ ꯃꯈꯣꯏꯒꯤ 20 ꯄꯣꯏꯟꯠꯗꯨꯗ꯫ ꯅꯦꯇꯟꯌꯥꯍꯨꯅ ꯍꯥꯏꯔꯤ ꯍꯃꯥꯁ ꯄꯨꯔꯥ ꯇꯨꯝꯅꯕ ꯂꯣꯏꯊꯣꯛꯄ, ꯒꯖꯥꯗꯒꯤ ꯁꯦꯡꯗꯣꯛꯄ꯫ ꯑꯁꯤꯒꯨꯝꯕ ꯁ꯭ꯇꯦꯠꯃꯦꯟꯠꯁꯦ꯫ ꯑꯗꯨ ꯃꯅꯨꯡꯁꯤꯗ ꯀꯔꯤꯕꯨ ꯑꯣꯏꯔꯤꯕꯅꯣ ꯀꯔꯤꯝꯇ ꯒ꯭ꯌꯥꯟ ꯃꯦꯟ ꯇꯥꯗꯦ꯫ ꯀꯔꯤꯅꯣ ꯃꯈꯣꯏ ꯃꯈꯩꯅ ꯆꯥꯍꯤꯔꯤꯁꯤ, ꯀꯔꯤꯅꯣ ꯇꯧꯅꯤꯡꯉꯤꯁꯤ ꯒꯖꯥꯁꯤꯗ ꯍꯧꯖꯤꯛꯐꯥꯎ ꯒ꯭ꯌꯥꯟ ꯇꯥꯗꯦ꯫ ꯑꯗꯨꯒ ꯂꯣꯏꯅꯅ ꯉꯁꯤ ꯃꯁꯔꯗ ꯍꯃꯥꯁꯀꯤ ꯗꯦꯂꯤꯒꯦꯁꯟ ꯑꯃꯁꯨꯡ ꯑꯃꯦꯔꯤꯀꯥꯒꯤ ꯃꯤꯑꯣꯏ ꯑꯅꯤ ꯌꯥꯎꯔꯤ, ꯑꯗꯨꯒ ꯏꯖꯔꯥꯌꯦꯜꯒꯤ ꯃꯈꯣꯏꯒꯤ ꯋꯥꯔꯤ ꯁꯥꯟꯅꯕ ꯀꯥꯡꯕꯨ ꯃꯈꯩꯒ ꯍꯧꯖꯤꯛꯀꯤ ꯁꯤꯁꯐꯥꯌꯔꯁꯤ ꯀꯝ ꯇꯧꯔꯒ ꯆꯠꯊꯅꯤ ꯑꯁꯤꯒꯤ ꯋꯥꯔꯤ ꯁꯥꯟꯅꯗꯧꯔꯤ꯫ ꯑꯁꯤꯒꯤ ꯃꯊꯛꯇ ꯑꯃꯨꯛꯀ ꯗꯣꯅꯥꯜꯗ ꯇ꯭ꯔꯝꯞꯅ ꯍꯃꯥꯁꯇ ꯀꯔꯤꯒꯤ ꯍꯥꯏꯕꯗꯤ ꯉꯁꯥꯏꯒꯤ ꯒꯖꯥ ꯃꯅꯨꯡꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯏ ꯍꯥꯏꯕꯁꯦ ꯃꯥ ꯈꯪꯕ꯭ꯔꯥ ꯈꯪꯗ꯭ꯔꯥ ꯒ꯭ꯌꯥꯟ ꯇꯥꯗꯦ꯫ ꯃꯥ ꯈꯪꯂꯝꯕ ꯌꯥꯏ, ꯈꯪꯂꯝꯗꯕ ꯌꯥꯏ꯫ ꯑꯗꯨꯅ ꯃꯔꯝ ꯑꯣꯏꯔꯒ ꯃꯥꯅ ꯑꯀꯜꯕ ꯋꯥꯅꯤ ꯍꯥꯏꯔꯛꯏꯁꯦ, ꯍꯃꯥꯁꯇ ꯑꯊꯨꯕꯗ, ꯑꯊꯨꯕꯗ ꯍꯣꯁꯇꯦꯖꯦꯁ ꯗꯤꯜ ꯇꯧꯊꯣꯛꯎ ꯁꯤꯅꯦꯕ꯫ ꯑꯗꯣ ꯍꯃꯥꯁ ꯔꯦꯗꯤꯅꯤ, ꯍꯃꯥꯁ ꯅꯍꯥꯟ ꯔꯤꯚ꯭ꯌꯨ ꯄꯤꯈ꯭ꯔꯦ, ꯃꯈꯣꯏꯒꯤ ꯋꯥꯗꯨ ꯑꯦꯛꯁꯦꯞ ꯇꯧꯈ꯭ꯔꯦ꯫ ꯃꯗꯨ ꯍꯧꯖꯤꯛ ꯗꯣꯅꯥꯜꯗ ꯇ꯭ꯔꯝꯞꯅ ꯍꯥꯏꯅꯤꯕꯁꯤ ꯏꯖꯔꯥꯌꯦꯜꯗ ꯍꯥꯏꯒꯅꯤꯕ, ꯂꯥꯟꯃꯤ ꯊꯣꯛꯎ, IDFꯀꯤ ꯂꯥꯟꯃꯤ ꯒꯖꯥꯗꯩ ꯊꯣꯛꯎ ꯍꯥꯏꯕꯁꯦ ꯍꯥꯏꯒꯅꯤꯕ꯫ ꯑꯗꯨ ꯍꯥꯏꯗꯕꯤꯗ ꯃꯥꯅ ꯍꯥꯏꯔꯤꯁꯤꯅ ꯍꯃꯥꯁꯄꯨ ꯑꯊꯨꯕꯗ ꯍꯣꯁꯇꯦꯖꯦꯁ ꯗꯤꯜ ꯇꯧꯗꯕ ꯇꯥꯔꯒꯗꯤ ꯑꯊꯨꯕꯗ ꯌꯥꯝꯅ ꯅꯇꯤꯖꯥ ꯐꯔꯣꯏ ꯁꯤꯅꯦꯕ꯫ ꯑꯗꯨ ꯃꯅꯨꯡꯗ ꯀꯔꯤꯅꯣ ꯑꯗꯨꯝ ꯃꯌꯥꯝꯕꯨ ꯁꯣ ꯇꯧꯕꯒꯤ ꯄꯨꯔꯛꯏꯕ꯭ꯔꯥ ꯃꯥꯒꯤ 20 ꯄꯣꯏꯟꯠꯁꯦ? ꯑꯗꯨꯝ ꯈꯔꯅꯤꯒꯤ ꯅꯣꯡꯃ ꯅꯤꯅꯤꯒꯤ ꯑꯔꯕ ꯀꯟꯇ꯭ꯔꯤ ꯃꯈꯩꯁꯤꯕꯨ ꯍꯔꯥꯎꯍꯟꯕꯒꯤ ꯑꯁꯤꯔ ꯀꯔꯤꯝꯇ ꯒ꯭ꯌꯥꯟ ꯑꯃ ꯇꯥꯗ꯭ꯔꯦ꯫ ꯃꯈꯣꯏꯅ ꯍꯧꯖꯤꯛ ꯇꯧꯔꯛꯏꯕ ꯐꯤꯕꯝ ꯃꯈꯩꯁꯦ ꯀꯔꯤꯒꯤ ꯍꯥꯏꯕꯗꯤ ꯃꯃꯥꯡꯒꯤ ꯃꯈꯣꯏꯒꯤ ꯀꯩꯅꯣꯝꯗꯨꯗ ꯍꯥꯏꯈꯤ, ꯃꯈꯣꯏꯒꯤ 20 ꯄꯣꯏꯟꯠꯗꯨꯗ ꯍꯃꯥꯁꯅ ꯑꯦꯛꯁꯦꯞ ꯇꯧꯔꯛꯄꯅꯦ ꯂꯥꯟ ꯂꯦꯞꯄ ꯍꯥꯏꯅ꯫ ꯃꯗꯨ ꯂꯥꯟ ꯂꯦꯞ ꯇꯥꯕ꯫ ꯍꯧꯖꯤꯛꯁꯨ ꯏꯖꯔꯥꯌꯦꯜꯒꯤ ꯇꯔꯞꯇꯒꯤ ꯈꯔꯕꯨ ꯂꯜꯂꯤ ꯍꯥꯏꯕꯕꯨ ꯃꯤ 57, ꯃꯤ 60 ꯈꯔ ꯁꯤꯕ ꯍꯥꯏꯁꯤ ꯌꯥꯝꯈ꯭ꯔꯕꯅꯤ ꯍꯧꯖꯤꯛꯇ꯫ ꯑꯁꯤꯒꯨꯝꯕ ꯇꯧꯔꯤ꯫ ꯑꯗꯨꯗꯩꯗꯤ ꯃꯈꯣꯏꯒꯤ ꯁ꯭ꯃꯣꯠ, ꯃꯈꯣꯏꯒꯤ ꯐ꯭ꯂꯣꯇꯤꯂꯥ, ꯑꯗꯨꯗ ꯐꯥꯈꯤꯕ ꯃꯤꯑꯣꯏ 136 ꯉꯁꯤ ꯀꯩꯅꯣꯝꯗ ꯇꯨꯔꯀꯤꯗ ꯌꯧꯈ꯭ꯔꯦ꯫ ꯃꯤ 400, 500ꯒꯤ ꯅꯛꯌꯥꯗ ꯂꯩꯔꯤ ꯍꯧꯖꯤꯛꯁꯨ ꯏꯖꯔꯥꯌꯦꯜꯗ ꯐꯥꯗꯅ ꯊꯝꯂꯤ꯫ ꯃꯗꯨ ꯈꯔ ꯑꯃꯗꯤ ꯇꯨꯔꯀꯤꯗ ꯌꯥꯝꯅ ꯆꯥꯎꯅ welcome ꯇꯧꯈꯤ꯫ ꯃꯈꯣꯏ ꯃꯈꯩꯕꯨ ꯆꯥꯟꯅꯅ ꯑꯩꯈꯣꯏꯒꯤ ꯖꯪ ꯖꯤꯇꯤꯗ꯭ꯔꯒ ꯂꯥꯛꯄꯒꯤ ꯃꯑꯣꯡꯗꯅꯤ꯫ ꯀꯔꯤ ꯍꯥꯏꯗꯤ ꯃꯈꯣꯏ ꯆꯪꯕꯕꯨꯗꯤ ꯆꯪꯉꯤ, ꯑꯗꯨꯝ ꯊꯨꯡꯕꯗꯨ ꯃꯁꯥꯒꯤ ꯂꯛꯁꯗꯨ ꯌꯧꯍꯧꯗ꯭ꯔꯕ, ꯂꯝꯕꯤꯗꯒꯤ ꯐꯥꯈ꯭ꯔꯕ, ꯒꯖꯥꯒꯤ ꯃꯤꯑꯣꯏ ꯃꯈꯩꯗ ꯃꯈꯣꯏꯒꯤ ꯃꯇꯦꯡꯗꯨ ꯌꯧꯕꯗꯨ ꯉꯝꯍꯧꯗꯕ꯫ ꯕꯁ ꯃꯈꯣꯏꯅ ꯆꯪꯂꯛꯄꯗꯣ ꯑꯗꯨ ꯐꯥꯎꯇꯅꯦꯕ꯫ ꯑꯗꯨ ꯑꯣꯏꯔꯁꯨ ꯍꯤꯝꯃꯠ ꯇꯧꯔꯒ ꯂꯥꯛꯏꯗꯣ ꯑꯜꯍꯝꯗꯨꯂꯤꯜꯂꯥꯍꯅꯤ꯫ ꯃꯈꯣꯏꯅ ꯀꯅꯥꯝꯇꯅ ꯈꯣꯡꯒꯥꯞ ꯑꯃ ꯀꯥꯟꯊꯣꯛꯇ꯭ꯔꯕ ꯀꯥꯟꯗ ꯃꯈꯣꯏꯅ ꯒꯖꯥꯒꯤ ꯃꯇꯦꯡꯒꯤꯅ ꯍꯥꯏꯅ ꯊꯣꯛꯂꯛꯏꯗꯣ ꯑꯜꯍꯝꯗꯨꯂꯤꯜꯂꯥꯍꯅꯤ꯫ ꯖꯣ ꯚꯤ ꯍꯣ꯫ ꯑꯗꯨꯒ ꯂꯣꯏꯅꯅ ꯏꯇꯂꯤꯒꯤ ꯔꯣꯝꯗ ꯌꯥꯝꯅ ꯆꯥꯎꯅ ꯄ꯭ꯔꯣꯇꯦꯁ, ꯃꯤ ꯂꯥꯈ 10ꯒꯤ ꯃꯊꯛꯇ ꯐꯤꯂꯤꯁꯇꯤꯟꯒꯤ ꯃꯥꯏꯀꯩꯗ, ꯐꯤꯂꯤꯁꯇꯤꯟꯒꯤ ꯁꯄꯣꯔꯠꯇ ꯌꯥꯝꯅ ꯆꯥꯎꯅ ꯄ꯭ꯔꯣꯇꯦꯁ ꯇꯧꯈꯤ꯫ ꯃꯗꯨꯗꯩꯗꯤ ꯃꯐꯝ ꯀꯌꯥ ꯑꯃꯗꯁꯨ ꯏꯖꯔꯥꯌꯦꯜꯒꯤ ꯑꯦꯒꯦꯟꯁꯇ ꯌꯥꯝꯅ ꯆꯥꯎꯅ ꯄ꯭ꯔꯣꯇꯦꯁ ꯇꯧꯈꯤ꯫ ꯇꯦꯜ ꯑꯕꯤꯕꯇ ꯌꯥꯝꯅ ꯆꯥꯎꯅ ꯄ꯭ꯔꯣꯇꯦꯁ ꯇꯧꯔꯤ꯫ ꯇꯦꯜ ꯑꯕꯤꯕꯀꯤ ꯄꯕ꯭ꯂꯤꯛ ꯃꯈꯩꯅ ꯍꯥꯏꯔꯤꯕꯅꯕꯨ ꯍꯧꯖꯤꯛꯁꯨ ꯁꯤꯒꯤ ꯗꯤꯜꯁꯤꯁꯨ ꯑꯃꯨꯛꯀ ꯅꯦꯇꯟꯌꯥꯍꯨꯅ ꯃꯥꯡꯍꯜꯒꯅꯤꯕꯩ ꯇꯧꯔꯤꯕꯅꯤ ꯁꯤꯅꯤ ꯍꯥꯏꯔꯤꯁꯦ꯫ ꯑꯃꯨꯛꯀꯁꯨ ꯁꯤꯒꯤ ꯗꯤꯜꯁꯦ ꯀꯔꯤꯒꯤꯗꯤ ꯍꯃꯥꯁꯀꯤ ꯇꯔꯞꯇꯒꯤ ꯂꯣꯏꯅ ꯍꯥꯏꯔꯛꯈ꯭ꯔꯕ, ꯍꯣꯁꯇꯦꯖꯦꯁꯁꯨ ꯊꯥꯗꯣꯛꯄ, ꯃꯗꯨꯗꯩꯗꯤ ꯁꯤꯁꯐꯥꯌꯔꯁꯨ ꯂꯣꯏꯅꯃꯛꯁꯨ, ꯂꯥꯟꯃꯤꯁꯨ ꯊꯣꯛꯄ ꯈꯣꯠꯄ ꯍꯥꯏꯔꯒ ꯍꯧꯖꯤꯛ ꯑꯃꯨꯛꯀ ꯅꯦꯇꯟꯌꯥꯍꯨꯅ ꯒꯖꯥ ꯊꯥꯗꯣꯛꯂꯣꯏ, ꯑꯗꯨꯒꯤ ꯃꯇꯨꯡꯗ ꯍꯃꯥꯁꯄꯨ ꯂꯣꯏꯅ ꯁꯦꯡꯗꯣꯛꯀꯅꯤ, ꯑꯗꯨꯅꯤ ꯑꯗꯥꯅꯤ ꯑꯃꯨꯛꯀ ꯍꯥꯏꯔꯛꯏꯁꯦ꯫ ꯁꯤꯅ ꯃꯔꯝ ꯑꯣꯏꯔꯒ ꯇꯦꯜ ꯑꯕꯤꯕꯇꯁꯨ ꯌꯥꯝꯅ ꯆꯥꯎꯅ ꯄ꯭ꯔꯣꯇꯦꯁꯁꯦ ꯇꯧꯔꯤꯑꯕ ꯍꯧꯖꯤꯛꯇ ꯅꯦꯇꯟꯌꯥꯍꯨꯒꯤ ꯁꯔꯀꯥꯔꯒꯤ ꯑꯦꯒꯦꯟꯁꯇ꯫ ꯑꯗꯨꯒ ꯁꯦꯝ ꯁꯥꯕꯁꯨ ꯀꯣꯡꯒꯥꯏ ꯑꯃꯁꯨ ꯄꯥꯎꯁꯤ ꯃꯑꯣꯡ ꯃꯑꯣꯡꯒꯤꯅꯤ ꯊꯣꯛꯂꯛꯏꯁꯦ꯫ ꯈꯔ ꯑꯃꯁꯨ ꯁꯦꯝ ꯁꯥꯔꯤ ꯍꯥꯏꯔꯤ, ꯍꯣꯁꯇꯦꯖꯦꯁ ꯗꯤꯜ ꯑꯃ ꯑꯃꯒꯤ ꯊꯥꯗꯣꯛ ꯊꯥꯖꯤꯟꯒꯤ ꯑꯁꯤꯒꯤꯁꯨ ꯋꯥ ꯀꯟꯅ ꯇꯥꯅꯕ ꯃꯈꯣꯏꯒꯤ IDFꯀꯤ ꯑꯥꯔꯃꯤ ꯆꯤꯐ ꯑꯁꯤꯅꯆꯤꯡꯕ, ꯃꯗꯨꯗꯩꯗꯤ ꯁꯣꯝꯗꯅ ꯑꯃꯨꯛꯀ ꯀꯥꯏꯔꯣꯗꯁꯨ ꯋꯥꯔꯤ ꯁꯥꯟꯅꯕꯒꯤ ꯃꯑꯣꯡ ꯃꯑꯣꯡꯒꯤ ꯄꯥꯎꯅꯤ ꯊꯣꯛꯂꯛꯏꯁꯦ꯫ ꯑꯩꯈꯣꯏꯅ ꯈꯜꯂꯝꯕꯅꯕꯨ ꯁꯤꯒꯤ ꯄꯣꯏꯟ 20ꯁꯤ ꯍꯃꯥꯁꯅ ꯑꯦꯛꯁꯦꯞ ꯇꯧꯔꯛꯄꯒꯤ ꯃꯇꯨꯡꯗ ꯂꯥꯟꯁꯦ ꯂꯦꯞꯂꯦ, ꯃꯇꯨꯡ ꯍꯟꯅꯔꯦ, ꯃꯤ ꯊꯥꯗꯣꯛꯅꯔꯁꯤ ꯅꯥꯕ, ꯁꯤ ꯅꯠꯂꯝꯗ꯭ꯔꯥ? ꯄꯣꯏꯟ ꯃꯌꯥꯝ ꯑꯃ ꯃꯅꯨꯡꯗ ꯍꯨꯔꯥꯟꯕꯒꯤ ꯂꯧꯁꯤꯡꯁꯦ ꯃꯌꯥꯝ ꯑꯃ ꯂꯩꯔꯝꯂꯥꯕ ꯃꯈꯣꯏꯒꯤ ꯃꯅꯨꯡꯒꯤ ꯄꯣꯏꯟ ꯃꯍꯤꯁꯦ꯫ ꯑꯗꯨꯅꯤ ꯃꯥꯗꯣ ꯃꯈꯥ ꯇꯥꯕ ꯄꯥꯎ ꯂꯥꯛꯄꯗ ꯃꯌꯥꯝꯗ ꯑꯃꯨꯛꯀ ꯑꯩꯅ ꯈꯪꯍꯟꯖꯔꯛꯀꯅꯤ꯫ ꯍꯧꯖꯤꯛ ꯑꯌꯨꯛꯀꯤꯗꯤ ꯁꯤ ꯐꯥꯎ ꯈꯛꯇꯅꯤ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫